ꯀꯨꯀꯤꯖꯧꯅ ꯏꯐꯤꯖꯤ ꯁꯥꯗꯨꯅ ꯑꯀꯟꯕ ꯃꯑꯣꯡꯗ ꯃꯩ ꯊꯥꯅꯕ ꯍꯣꯠꯅꯈꯤꯕꯒꯤ ꯁꯛꯇꯝ ꯑꯃ ꯉꯁꯤ ꯊꯣꯛꯈꯤꯕ ꯊꯧꯗꯣꯛ ꯑꯃꯅꯤ꯫ ꯀꯨꯀꯤꯖꯧ MLAꯁꯤꯡꯅ ꯃꯅꯤꯄꯨꯔ ꯒꯣꯚꯔꯟꯃꯦꯟꯠꯅ ꯅꯧꯅ ꯁꯦꯝꯕꯗ ꯁꯔꯨꯛ ꯌꯥꯈꯤꯕꯒꯤꯗꯃꯛꯇ ꯍꯥꯏꯔꯤꯕ ꯈꯣꯡꯊꯥꯡꯁꯤꯡ ꯑꯁꯤ ꯀꯨꯀꯤ MLAꯁꯤꯡꯒꯤ ꯃꯥꯌꯣꯛꯇ ꯆꯠꯊꯔꯛꯈꯤꯕꯅꯤ꯫ BJP Manipur ꯄꯦꯖꯇꯒꯤ ꯊꯥꯒꯠꯂꯛꯄ ꯄꯣꯁ ꯑꯃ ꯆꯤꯐ ꯃꯤꯅꯤꯁꯇꯔ ꯈꯦꯝꯆꯥꯟꯒꯤ ꯚꯥꯏꯔꯦꯜ ꯑꯣꯏꯔꯛꯂꯤ꯫ ꯍꯥꯏꯔꯤꯕ ꯊꯥꯒꯠꯂꯛꯂꯤꯕ ꯚꯤꯗꯤꯑꯣ ꯑꯁꯤꯗ ꯑꯗꯨꯛꯀꯤ ꯃꯇꯤꯛ ꯄꯨꯛꯅꯤꯡ ꯍꯨꯅꯤꯡꯉꯥꯏ ꯑꯣꯏꯕ ꯚꯤꯗꯤꯑꯣ ꯐꯨꯇꯦꯖ ꯑꯃ ꯑꯣꯏꯕꯒ ꯂꯣꯏꯅꯅ ꯃꯤꯑꯣꯏ ꯀꯌꯥꯅ ꯂꯥꯏꯛ ꯑꯃꯁꯨꯡ ꯁꯤꯌꯔ ꯇꯧꯅꯔꯤ꯫ ꯂꯣꯏꯅꯅ ꯍꯥꯏꯔꯤꯕ ꯊꯧꯗꯣꯛ ꯑꯁꯤ ꯋꯥꯡꯈꯩ ꯍꯥꯏ ꯁ꯭ꯀꯨꯜꯗ ꯄꯔꯤꯛꯁꯥ ꯄꯦ ꯆꯔꯆꯥ ꯏꯚꯦꯟꯠꯒ ꯃꯔꯤ ꯂꯩꯅꯅ ꯆꯤꯐ ꯃꯤꯅꯤꯁꯇꯔ ꯌꯨꯝꯅꯥꯝ ꯈꯦꯝꯆꯥꯟꯅ ꯌꯪ ꯁ꯭ꯇꯨꯗꯦꯟꯠ ꯑꯃꯒ ꯌꯥꯝꯅ ꯑꯦꯐꯦꯛꯁꯅꯦꯠ ꯑꯣꯏꯕ, ꯌꯥꯝꯅ ꯅꯨꯡꯁꯤꯅꯅ ꯋꯥꯔꯤ ꯁꯥꯟꯅꯈꯤꯕꯒꯤ ꯁꯛꯇꯝ ꯑꯃꯅꯤ ꯚꯥꯏꯔꯦꯜ ꯑꯣꯏꯔꯛꯂꯤꯕꯁꯤ꯫ ꯇꯤꯄꯥꯏꯃꯨꯛ ACꯒꯤ MLA ꯑꯣꯏꯔꯤꯕ ꯉꯨꯔꯁꯂꯨꯡꯗ ꯃꯈꯜ ꯑꯃꯠꯇꯒꯤ ꯀꯦꯅ ꯈꯪꯍꯟꯕ ꯌꯥꯔꯣꯏ꯫ ꯇ꯭ꯔꯥꯏꯕꯦꯜ ꯃꯁꯦꯜꯒꯤ ꯃꯔꯛꯇ ꯅꯨꯡꯁꯤꯅꯗꯅꯕꯒꯤ ꯃꯔꯝ ꯑꯣꯏꯍꯜꯂꯣꯏꯁꯤ ꯍꯥꯏꯅꯁꯨ ITAC Pherzawl ꯑꯃꯗꯤ ꯖꯤꯔꯤꯕꯥꯝ ꯗꯤꯁꯇ꯭ꯔꯤꯛꯀꯤ ꯃꯥꯏꯀꯩꯗꯒꯤ ꯐꯣꯡꯗꯣꯔꯛꯂꯤ꯫ ꯑꯃꯔꯣꯝꯗꯅ ꯃꯣꯔꯦ ꯇꯥꯎꯟꯗ ꯂꯩꯔꯤꯕ ꯀꯨꯀꯤꯖꯧ ꯄ꯭ꯔꯖꯥꯁꯤꯡꯅ ꯉꯁꯤ ꯑꯀꯟꯕ ꯔꯦꯂꯤ ꯑꯃ ꯃꯌꯥꯝ ꯄꯥꯛ ꯁꯟꯅ ꯆꯠꯈ꯭ꯔꯦ ꯍꯥꯏꯔꯤ꯫ ꯍꯥꯏꯔꯤꯕ ꯔꯦꯂꯤ ꯑꯁꯤ ꯀꯨꯀꯤ MLAꯁꯤꯡꯅ ꯅꯧꯅ ꯒꯣꯚꯔꯟꯃꯦꯟꯠ ꯁꯦꯝꯕꯗ ꯁꯔꯨꯛ ꯌꯥꯈꯤꯕꯒꯤ ꯃꯥꯌꯣꯛꯇ ꯆꯠꯈꯤꯕ ꯈꯣꯡꯆꯠꯅꯤ꯫ NSCN-IMꯅ ꯅꯣꯡꯉꯥꯟꯕ ꯍꯥꯠꯈꯤꯕꯒꯤ ꯀꯦꯁ NIAꯗ ꯁꯤꯟꯅꯍꯟꯕꯤꯌꯨ ꯍꯥꯏꯔꯛꯄ ꯄꯤꯇꯤꯁꯟꯒꯤ ꯋꯥꯌꯦꯜ ꯆꯠꯊꯈꯤꯒꯅꯤ꯫ ꯏꯝꯐꯥꯜ ꯋꯦꯁꯀꯤ ꯁꯤꯡꯖꯃꯩ PSꯅ ꯀꯣꯜꯂꯤꯕ ꯀ꯭ꯋꯥꯀꯩꯊꯦꯜ ꯀꯣꯟꯖꯦꯡ ꯂꯩꯀꯥꯏꯗꯒꯤ ꯑꯀꯣꯏꯖꯝ ꯅꯣꯡꯉꯥꯟꯕ ꯑꯄꯣꯛꯄ ꯂꯩꯈꯤꯗ꯭ꯔꯕ AK ꯂꯟꯉꯝꯕꯨ NSCN-IMꯒꯤ ꯃꯁꯛ ꯅꯥꯏꯕ ꯀꯦꯗꯔ ꯑꯃ ꯌꯥꯎꯅ ꯃꯤꯑꯣꯏ ꯈꯔꯅ ꯇꯝꯊꯤꯅ ꯍꯥꯠꯂꯒ ꯊꯝꯂꯝꯕꯗꯒꯤ ꯐꯦꯕ꯭ꯔꯨꯋꯥꯔꯤ 12, 2023ꯗ ꯀꯥꯡꯄꯣꯛꯄꯤ PSꯅ ꯀꯦꯁ ꯑꯃ ꯂꯧꯈꯠꯂꯕꯁꯨ ꯀꯦꯁ ꯑꯗꯨ NIAꯗ ꯁꯤꯟꯅꯗꯨꯅ ꯏꯟꯚꯦꯁꯇꯤꯒꯦꯁꯟ ꯆꯠꯊꯕꯤꯌꯨ ꯍꯥꯏꯅ ꯃꯅꯤꯄꯨꯔ ꯂꯩꯉꯥꯛꯀꯤ ꯃꯥꯏꯀꯩꯗꯒꯤ ꯍꯥꯏꯖꯔꯕ ꯐꯥꯎꯕꯗ NIAꯅ ꯍꯧꯖꯤꯛ ꯐꯥꯎꯕꯗ ꯀꯦꯁ ꯂꯧꯈꯠꯂꯨ ꯌꯥꯗꯕꯒꯤ ꯃꯥꯌꯣꯛꯇ ꯍꯥꯏ ꯀꯣꯔꯠ ꯑꯣꯐ ꯃꯅꯤꯄꯨꯔꯗ ꯐꯥꯏꯜ ꯇꯧꯔꯛꯄ ꯄꯤꯇꯤꯁꯟꯒꯤ ꯋꯥꯌꯦꯜ ꯃꯈꯥ ꯇꯥꯅ ꯆꯠꯊꯈꯤꯒꯗꯧꯔꯤ꯫ ꯋꯥꯀꯠ ꯑꯁꯤ ꯂꯩꯈꯤꯗ꯭ꯔꯕꯒꯤ ꯑꯄꯣꯛꯄꯤ ꯑꯀꯣꯏꯖꯝ ꯁꯥꯟꯇꯤꯕꯂꯥ ꯆꯍꯤ 78ꯅ ꯄꯤꯇꯤꯁꯅꯔ ꯑꯣꯏꯗꯨꯅ ꯌꯨꯅꯤꯌꯟ ꯑꯣꯐ ꯏꯟꯗꯤꯌꯥꯒꯤ ꯃꯍꯨꯠ ꯁꯤꯟꯕ, ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯍꯣꯝ ꯁꯦꯀ꯭ꯔꯦꯇꯔꯤ, ꯃꯅꯤꯄꯨꯔ ꯂꯩꯉꯥꯛꯀꯤ ꯃꯍꯨꯠ ꯁꯤꯟꯕ ꯀꯃꯤꯁꯅꯔ ꯍꯣꯝ ꯑꯃꯁꯨꯡ NIAꯒꯤ ꯗꯥꯏꯔꯦꯛꯇꯔ ꯖꯦꯅꯔꯦꯜꯕꯨ ꯔꯦꯁꯄꯣꯟꯗꯦꯟꯠꯁꯤꯡ ꯑꯣꯏꯍꯜꯂꯒ ꯃꯈꯣꯏ ꯑꯍꯨꯝꯒꯤ ꯃꯊꯛꯇ ꯁꯦꯞꯇꯦꯝꯕꯔ 4, 2024ꯗ ꯐꯥꯏꯜ ꯇꯧꯔꯛꯈꯤꯕꯅꯤ꯫ ꯋꯥꯀꯠ ꯑꯁꯤꯒꯤ ꯃꯇꯨꯡ ꯏꯟꯅ ꯍꯥꯏ ꯀꯣꯔꯠꯅ petition C number 631 of 2024 ꯂꯧꯈꯠꯂꯒ ꯃꯁꯤꯒꯤ ꯋꯥꯌꯦꯜ ꯊꯦꯡꯊꯥꯡ ꯅꯥꯏꯅ ꯆꯠꯊꯔꯛꯈꯤꯕꯅꯤ꯫ ꯑꯗꯨꯃꯥꯏꯅꯃꯛ ꯉꯔꯥꯡ ꯐꯥꯎꯕꯗ NIAꯒꯤ ꯃꯥꯏꯀꯩꯗꯒꯤ ꯊꯧꯗꯣꯛ ꯑꯁꯤꯒꯤ ꯃꯇꯥꯡꯗ ꯄꯨꯂꯤꯁꯅ ꯂꯧꯈꯠꯄ ꯀꯦꯁ ꯑꯗꯨ ꯃꯈꯣꯏꯅ ꯂꯧꯁꯤꯜꯂꯒ ꯏꯟꯚꯦꯁꯇꯤꯒꯦꯁꯟ ꯆꯠꯊꯧ ꯍꯥꯏꯕ ꯌꯥꯗ꯭ꯔꯤꯕꯅꯤ꯫ ꯃꯤꯍꯥꯠ ꯑꯁꯤꯒꯤ ꯃꯥꯌꯣꯛꯇ ꯁꯦꯝꯈꯤꯕ JAC ꯑꯃꯁꯨꯡ ꯂꯩꯈꯤꯗ꯭ꯔꯕꯒꯤ ꯑꯄꯣꯛꯄꯤꯅ ꯃꯇꯝ ꯑꯗꯨꯒꯤ ꯃꯅꯤꯄꯨꯔ ꯂꯩꯉꯥꯛꯇ ꯀꯟꯅ ꯇꯛꯁꯤꯟꯕꯗꯒꯤ ꯃꯥꯔꯆ 18, ꯏꯪ 2023ꯗ ꯃꯅꯤꯄꯨꯔ ꯂꯩꯉꯥꯛꯀꯤ ꯃꯥꯏꯀꯩꯗꯒꯤ ꯀꯃꯤꯁꯅꯔ ꯍꯣꯝꯅ ꯊꯧꯗꯣꯛ ꯑꯗꯨꯒꯤ ꯀꯦꯁ ꯑꯁꯤ NSCN-IMꯒꯤ ꯀꯦꯗꯔꯁꯤꯡ ꯆꯦꯟꯅꯕꯅꯤꯅ NIAꯗ ꯇ꯭ꯔꯥꯟꯁꯐꯔ ꯇꯧꯗꯨꯅ ꯏꯟꯚꯦꯁꯇꯤꯒꯦꯁꯟ ꯆꯠꯊꯍꯟꯕꯤꯌꯨ ꯍꯥꯏꯗꯨꯅ ꯐꯥꯎꯕ ꯑꯏꯕ ꯆꯦꯔꯣꯜ ꯑꯃ ꯄꯤꯗꯨꯅ ꯍꯥꯏꯖꯈꯤꯕꯅꯤ꯫ ꯑꯗꯨꯕꯨ NIAꯅ ꯀꯦꯁ ꯂꯧꯈꯠꯂꯨ ꯌꯥꯔꯛꯇꯕꯗꯒꯤ ꯍꯥꯏ ꯀꯣꯔꯠ ꯑꯣꯐ ꯃꯅꯤꯄꯨꯔꯗ ꯐꯥꯏꯜ ꯇꯧꯔꯛꯂꯤꯕ ꯄꯤꯇꯤꯁꯟ ꯑꯁꯤꯒꯤ ꯊꯦꯡꯊꯥꯡ ꯅꯥꯏꯅ ꯆꯠꯊꯔꯛꯄ ꯋꯥꯌꯦꯜꯒꯤ ꯃꯅꯨꯡ ꯆꯟꯅ ꯃꯃꯥꯡ ꯊꯥꯒꯤ 30ꯗꯁꯨ ꯄꯤꯇꯤꯁꯟ ꯑꯁꯤ ꯖꯁꯇꯤꯁ A ꯒꯨꯅꯦꯁꯣꯔꯒꯤ ꯕꯦꯟꯆꯅ ꯀꯣꯖ ꯂꯤꯁꯀꯤ ꯑꯥꯏꯇꯦꯝ ꯅꯝꯕꯔ 34ꯗ ꯍꯥꯞꯇꯨꯅ ꯂꯧꯈꯠꯈꯤ꯫ ꯑꯗꯨꯝ ꯑꯣꯏꯅꯃꯛ, ꯅꯨꯃꯤꯠ ꯑꯗꯨꯗ ꯄꯤꯇꯤꯁꯟ ꯑꯁꯤ ꯂꯧꯈꯠꯅꯕ ꯃꯊꯧ ꯇꯥꯕ ꯃꯇꯝ ꯀꯣꯔꯠ ꯑꯋꯥꯔꯒꯤ ꯃꯅꯨꯡꯗ ꯐꯪꯈꯤꯗꯕꯗꯒꯤ ꯄꯤꯇꯤꯁꯟ ꯑꯁꯤꯒꯤ ꯄꯤꯇꯤꯁꯅꯔꯒꯤ ꯃꯥꯏꯀꯩꯗ ꯂꯦꯞꯂꯛꯂꯤꯕ ꯁꯤꯅꯤꯌꯔ ꯀꯥꯎꯟꯁꯦꯜ ꯈꯥꯏꯗꯦꯝ ꯃꯅꯤꯅ ꯀꯣꯔꯠꯇ ꯃꯊꯪꯒꯤ ꯋꯥꯌꯦꯜ ꯆꯠꯊꯒꯗꯕ ꯅꯨꯃꯤꯠ ꯌꯥꯔꯤꯕ ꯃꯈꯩ ꯑꯇꯦꯟꯕ ꯃꯇꯝꯒꯤ ꯃꯅꯨꯡꯗ ꯂꯦꯞꯄꯤꯌꯨ ꯍꯥꯏꯖꯕꯗꯒꯤ ꯀꯣꯔꯠꯅꯁꯨ ꯑꯌꯥꯕ ꯄꯤꯗꯨꯅ ꯄꯤꯇꯤꯁꯟ ꯑꯁꯤꯒꯤ ꯃꯈꯥ ꯇꯥꯕ ꯋꯥꯌꯦꯜ ꯑꯁꯤ ꯆꯠꯊꯅꯕ ꯂꯦꯞꯈꯤꯕꯅꯤ꯫ ꯀꯣꯔꯠꯅ ꯃꯥꯡꯖꯧꯅꯅ ꯂꯦꯞꯈꯤꯕꯒꯤ ꯃꯇꯨꯡ ꯏꯟꯅ ꯄꯤꯇꯤꯁꯟ ꯑꯁꯤ ꯉꯔꯥꯡ ꯕꯦꯟꯆ ꯑꯁꯤꯒꯤ ꯀꯣꯖ ꯂꯤꯁꯀꯤ ꯑꯥꯏꯇꯦꯝ ꯅꯝꯕꯔ 49ꯗ ꯂꯤꯁ ꯇꯧꯈꯤ꯫ ꯑꯗꯨꯝ ꯑꯣꯏꯅꯃꯛ, ꯉꯔꯥꯡ ꯄꯤꯇꯤꯁꯟ ꯑꯁꯤꯒꯤ ꯃꯈꯥ ꯇꯥꯕ ꯋꯥꯌꯦꯜ ꯆꯠꯊꯅꯕ ꯅꯨꯃꯤꯠ ꯑꯁꯤꯒꯤ ꯃꯥꯡꯑꯣꯏꯅꯅ ꯔꯦꯁꯄꯣꯟꯗꯦꯟꯠꯁꯤꯡꯒꯤ ꯃꯥꯏꯀꯩꯗꯒꯤ ꯉꯔꯥꯡ ꯆꯠꯊꯐꯝ ꯊꯣꯛꯄ ꯋꯥꯌꯦꯜ ꯆꯠꯊꯕꯤꯗꯅꯕ ꯑꯃꯁꯨꯡ ꯑꯇꯣꯞꯄ ꯅꯨꯃꯤꯠ ꯑꯃ ꯂꯦꯞꯄꯤꯅꯕ ꯍꯥꯏꯖꯔꯛꯈꯤ ꯍꯥꯏꯔꯤ꯫ ꯑꯦꯗꯖꯣꯔꯟꯃꯦꯟꯠ ꯄ꯭ꯔꯦꯌꯔ ꯑꯗꯨꯕꯨ ꯀꯣꯔꯠꯅꯁꯨ ꯑꯌꯥꯕ ꯄꯤꯔꯗꯨꯅ ꯃꯊꯪ ꯊꯥꯒꯤ 4ꯁꯨꯕ ꯆꯌꯣꯜ ꯃꯈꯥ ꯇꯥꯅ ꯋꯥꯌꯦꯜ ꯆꯠꯊꯅꯕ ꯊꯧꯔꯥꯡ ꯇꯧꯈꯤ ꯍꯥꯏꯔꯤ꯫ ꯑꯗꯨꯝ ꯑꯣꯏꯅꯃꯛ, ꯁꯤꯅꯤꯌꯔ ꯀꯥꯎꯟꯁꯦꯜ ꯈꯥꯏꯗꯦꯝ ꯃꯅꯤꯒꯤ ꯃꯥꯏꯀꯩꯗꯒꯤ ꯃꯊꯪꯒꯤ ꯋꯥꯌꯦꯜ ꯆꯠꯊꯒꯗꯕ ꯃꯇꯝ ꯑꯁꯤ ꯈꯖꯤꯛꯇꯪ ꯁꯥꯡꯃꯜꯂꯤ ꯑꯃꯁꯨꯡ ꯈꯔ ꯉꯟꯈꯠꯅ ꯂꯦꯞꯄꯤꯌꯨ ꯍꯥꯏꯅ ꯀꯣꯔꯠꯇ ꯍꯥꯏꯖꯕꯗꯒꯤ ꯀꯣꯔꯠꯅꯁꯨ ꯑꯌꯥꯕ ꯄꯤꯔꯗꯨꯅ ꯄꯤꯇꯤꯁꯟ ꯑꯁꯤꯒꯤ ꯃꯈꯥ ꯇꯥꯕ ꯋꯥꯌꯦꯜ ꯃꯊꯪ ꯊꯥꯒꯤ 10ꯗ ꯆꯠꯊꯅꯕ ꯂꯦꯞꯈ꯭ꯔꯦ ꯍꯥꯏꯔꯤ꯫ ꯄꯟꯕ ꯌꯥꯕꯗꯤ, ꯀꯦꯁ ꯑꯁꯤꯒꯤ ꯏꯟꯚꯦꯁꯇꯤꯒꯦꯁꯟ ꯆꯠꯊꯔꯛꯄꯗ ꯂꯩꯈꯤꯗ꯭ꯔꯕꯒꯤ ꯑꯄꯣꯛꯄꯤꯒꯤ ꯃꯥꯏꯀꯩꯗꯒꯤ ꯑꯄꯦꯟꯕ ꯑꯣꯏꯔꯛꯇꯕꯗꯒꯤ ꯃꯥꯔꯆ 14, ꯏꯪ 2024ꯗ ꯃꯅꯤꯄꯨꯔ ꯍ꯭ꯌꯨꯃꯦꯟ ꯔꯥꯏꯠ ꯀꯃꯤꯁꯟꯗ ꯋꯥꯀꯠꯈꯤꯕꯅꯤ꯫ ꯀꯃꯤꯁꯟꯅꯁꯨ ꯀꯃꯤꯁꯅꯔ ꯍꯣꯝ ꯑꯃꯁꯨꯡ DGPꯗ ꯃꯥꯔꯆ 18, ꯏꯪ 2024ꯗ ꯅꯣꯇꯤꯁ ꯏꯁꯨ ꯇꯧꯈꯤ, ꯑꯗꯨꯒ ꯃꯦ 7, ꯏꯪ 2024ꯗꯅ ꯄꯤꯇꯤꯁꯅꯔꯗ ꯀꯦꯁ ꯑꯁꯤꯒꯤ ꯃꯇꯥꯡꯗ ꯃꯊꯧ ꯇꯥꯔꯕꯗꯤ NIAꯗ ꯍꯥꯏꯖꯕꯒꯤ ꯑꯌꯥꯕ ꯄꯤꯔꯒ ꯀꯃꯤꯁꯟꯅ ꯋꯥꯀꯠ ꯑꯗꯨ ꯀ꯭ꯂꯣꯖ ꯇꯧꯈꯤꯕꯅꯤ꯫ ꯒꯥꯖꯥ ꯁ꯭ꯇ꯭ꯔꯤꯞꯇ ꯏꯖꯔꯦꯜ ꯃꯤꯂꯤꯇꯔꯤꯅ ꯈꯨꯠ ꯊꯥꯕꯗ ꯄꯦꯂꯦꯁꯇꯤꯅꯤꯌꯟ 24 ꯁꯤꯈ꯭ꯔꯦ꯫ ꯁꯤꯖꯐꯥꯌꯔ ꯂꯩꯔꯤꯕ ꯒꯥꯖꯥ ꯁ꯭ꯇ꯭ꯔꯤꯞꯇ ꯄꯦꯂꯦꯁꯇꯤꯅꯤꯌꯟ ꯇꯦꯔꯣꯔꯤꯁꯁꯤꯡꯅ ꯑꯦꯇꯦꯛ ꯇꯧꯔꯛꯇꯨꯅ ꯏꯖꯔꯦꯂꯤ ꯂꯥꯟꯃꯤ ꯑꯃ ꯁꯣꯛꯈꯤꯕꯗꯒꯤ ꯏꯖꯔꯦꯂꯤ ꯃꯤꯂꯤꯇꯔꯤꯅ ꯌꯥꯝꯅ ꯀꯟꯅ ꯈꯨꯠ ꯊꯥꯕꯗ ꯄꯤꯛꯂꯤꯕ ꯑꯉꯥꯡ ꯑꯅꯤ ꯌꯥꯎꯅ ꯄꯦꯂꯦꯁꯇꯤꯅꯤꯌꯟ 24 ꯁꯤꯈ꯭ꯔꯦ ꯍꯥꯏꯅ ꯄꯥꯎꯒꯤ ꯁꯣꯔꯁꯁꯤꯡꯅ ꯍꯥꯏꯔꯤ꯫ ꯃꯃꯥꯡ ꯆꯍꯤꯒꯤ ꯑꯣꯛꯇꯣꯕꯔ 10ꯗꯒꯤ ꯁꯤꯖꯐꯥꯌꯔ ꯍꯧꯈ꯭ꯔꯕ ꯃꯇꯨꯡꯗ ꯒꯥꯖꯥ ꯁ꯭ꯇ꯭ꯔꯤꯞꯇ ꯑꯁꯨꯝꯅ ꯇꯝꯊꯤꯕ ꯑꯦꯇꯦꯛ ꯀꯌꯥ ꯊꯣꯛꯂꯤ꯫ ꯁꯤꯖꯐꯥꯌꯔ ꯂꯩꯔꯕꯁꯨ ꯄꯦꯂꯦꯁꯇꯤꯅꯤꯌꯟ ꯁꯤꯕꯒꯤ ꯆꯥꯡ ꯂꯦꯞꯇꯅ ꯍꯦꯟꯒꯠꯂꯛꯄ ꯃꯔꯝꯅ ꯂꯥꯟ ꯑꯁꯤ ꯃꯈꯥ ꯆꯠꯊꯕꯒ ꯆꯞ ꯃꯥꯟꯅꯔꯦ ꯍꯥꯏꯅ ꯒꯥꯖꯥꯒꯤ ꯃꯤꯌꯥꯝꯅ ꯌꯥꯝꯅ ꯅꯨꯡꯅꯥꯡꯕ ꯐꯣꯡꯗꯣꯛꯈꯤ꯫ ꯍꯣꯁꯄꯤꯇꯥꯜꯒꯤ ꯑꯣꯐꯤꯁꯤꯌꯦꯜꯁꯤꯡꯅ ꯐꯣꯡꯗꯣꯛꯈꯤꯕꯒꯤ ꯃꯇꯨꯡ ꯏꯟꯅ, ꯏꯖꯔꯦꯜꯒꯤ ꯑꯦꯇꯦꯛꯇ ꯁꯤꯈꯤꯕ ꯄꯦꯂꯦꯁꯇꯤꯅꯤꯌꯟꯁꯤꯡꯗꯨꯒꯤ ꯃꯅꯨꯡꯗ ꯃꯤꯔꯣꯟ ꯇꯝꯗ꯭ꯔꯤꯕ ꯑꯅꯤ ꯌꯥꯎꯅ ꯑꯉꯥꯡ ꯃꯉꯥ, ꯅꯨꯄꯤ ꯇꯔꯦꯠ ꯑꯃꯁꯨꯡ ꯄꯦꯔꯥꯃꯦꯗꯤꯛ ꯑꯃ ꯌꯥꯎꯈꯤ ꯍꯥꯏꯔꯤ꯫ ꯑꯣꯛꯇꯣꯕꯔ 10ꯗ ꯁꯤꯖꯐꯥꯌꯔ ꯆꯠꯅꯈ꯭ꯔꯕ ꯃꯇꯨꯡꯗ ꯉꯔꯥꯡ ꯐꯥꯎꯕꯗ ꯍꯤꯡꯁꯥꯒꯤ ꯊꯧꯗꯣꯛꯁꯤꯡꯗ ꯁꯤꯈꯤꯕ ꯄꯦꯂꯦꯁꯇꯤꯅꯤꯌꯟ ꯃꯁꯤꯡꯁꯤ 556 ꯌꯧꯈ꯭ꯔꯦ ꯑꯃꯁꯨꯡ 1500ꯅ ꯁꯣꯛꯈ꯭ꯔꯦ꯫ ꯁꯤꯈꯤꯕꯁꯤꯡ ꯑꯗꯨꯒꯤ ꯃꯅꯨꯡꯗ ꯑꯉꯥꯡ 197 ꯑꯃꯁꯨꯡ ꯅꯨꯄꯤ 82 ꯌꯥꯎꯈꯤ꯫ ꯏꯖꯔꯦꯜꯒꯤ ꯃꯥꯏꯀꯩꯗꯒꯤꯁꯨ ꯁꯤꯖꯐꯥꯌꯔ ꯃꯅꯨꯡꯁꯤꯗ ꯃꯈꯣꯏꯒꯤ ꯂꯥꯟꯃꯤ ꯃꯔꯤ ꯁꯤꯈ꯭ꯔꯦ ꯍꯥꯏꯔꯤ꯫ ꯑꯋꯥꯡ ꯒꯥꯖꯥꯗ ꯇꯦꯔꯣꯔꯤꯁꯁꯤꯡꯅ ꯑꯦꯇꯦꯛ ꯇꯧꯔꯛꯄꯗꯒꯤ ꯏꯖꯔꯦꯂꯤ ꯐꯣꯔꯁꯦꯁꯅ ꯕꯤꯜꯗꯤꯡ ꯑꯃꯗ ꯀꯥꯞꯁꯤꯟꯕꯗ ꯏꯃꯨꯡ ꯑꯃꯒꯤ ꯃꯤꯑꯣꯏ 11 ꯁꯤꯈꯤ꯫ ꯃꯈꯣꯏꯗꯨꯒꯤ ꯃꯅꯨꯡꯗ ꯊꯥ 5 ꯑꯃꯁꯨꯡ ꯅꯨꯃꯤꯠ 10ꯅꯤꯗ ꯉꯥꯏꯔꯤꯕ ꯑꯉꯥꯡ ꯑꯅꯤ ꯌꯥꯎꯈꯤ ꯍꯥꯏꯔꯤ꯫ ꯃꯙ꯭ꯌ ꯄ꯭ꯔꯗꯦꯁꯀꯤ ꯍꯦꯜꯊ ꯁꯦꯟꯇꯔ ꯃꯄꯥꯟꯗ ꯅꯔꯁ ꯀꯥꯞꯇꯨꯅ ꯍꯥꯠꯈ꯭ꯔꯦ꯫ ꯁꯥꯒꯔ ꯀꯝꯃꯨꯅꯤꯇꯤ ꯍꯦꯜꯊ ꯁꯦꯟꯇꯔꯒꯤ ꯒꯦꯠꯀꯤ ꯍꯦꯛ ꯃꯄꯥꯟꯗ ꯅꯨꯄꯤ ꯁ꯭ꯇꯥꯐ ꯅꯔꯁ ꯑꯃ ꯅꯣꯡꯃꯩꯅ ꯀꯥꯞꯇꯨꯅ ꯍꯥꯠꯈꯤꯕꯒꯤ ꯃꯇꯨꯡ ꯃꯙ꯭ꯌ ꯄ꯭ꯔꯗꯦꯁꯀꯤ ꯁꯥꯒꯔ ꯗꯤꯁꯇ꯭ꯔꯤꯛꯇ ꯌꯨꯝꯁꯀꯩꯁꯒꯤ ꯅꯨꯃꯤꯗꯥꯡꯗ ꯃꯤꯄꯥꯏꯕ ꯑꯃꯁꯨꯡ ꯑꯀꯤꯕꯅ ꯊꯨꯝꯍꯟꯈ꯭ꯔꯦ꯫ ꯄꯨꯂꯤꯁ ꯁ꯭ꯇꯦꯁꯟꯗꯒꯤ ꯁꯨꯞꯅꯒꯤ ꯃꯤꯇꯔ 200ꯔꯣꯝꯗꯃꯛ ꯂꯥꯞꯄ ꯃꯤ ꯆꯤꯟꯕ ꯃꯐꯝ ꯑꯃꯗ ꯇꯝꯊꯤꯔꯕ ꯃꯤꯍꯥꯠ ꯑꯗꯨ ꯄꯥꯡꯊꯣꯛꯈꯤꯕꯅꯤ꯫ ꯊꯧꯗꯣꯛ ꯑꯗꯨꯅ ꯂꯝꯗꯝ ꯄꯨꯝꯕ ꯑꯗꯨ ꯅꯤꯛꯍꯟꯈ꯭ꯔꯦ ꯑꯃꯁꯨꯡ ꯅꯨꯄꯤꯁꯤꯡꯒꯤ ꯁꯦꯐꯇꯤꯒꯤ ꯃꯇꯥꯡꯗ ꯍꯛꯆꯤꯟꯕ ꯋꯥꯍꯩꯁꯤꯡ ꯍꯪꯅꯔꯛꯈ꯭ꯔꯦ꯫ ꯂꯩꯈꯤꯗ꯭ꯔꯕ ꯅꯨꯄꯤ ꯑꯗꯨ ꯁꯥꯒꯔ community health centre staff nurse ꯑꯃ ꯑꯣꯏꯅ ꯂꯩꯕ ꯃꯁꯥꯒꯤ ꯆꯍꯤ 25ꯔꯣꯝ ꯁꯨꯔꯕꯤ ꯗꯤꯞꯁꯤꯈꯥ ꯆꯈꯔ ꯀꯧꯏ꯫ ꯃꯍꯥꯛꯀꯤ ꯅꯨꯃꯤꯗꯥꯡꯒꯤ ꯗ꯭ꯌꯨꯇꯤ ꯄꯨꯕ ꯍꯧꯒꯗꯕ ꯃꯤꯀꯨꯞ ꯈꯔꯒꯤ ꯃꯃꯥꯡꯗ ꯅꯨꯃꯤꯗꯥꯡ ꯄꯨꯡ 8ꯂꯣꯝ ꯇꯥꯕꯗ ꯅꯣꯡꯃꯩꯅ ꯄꯥꯟꯗꯨꯅ ꯃꯍꯥꯛ ꯃꯐꯝ ꯑꯗꯨꯗ ꯁꯤꯈꯤ꯫ ꯑꯍꯥꯟꯕ ꯄꯥꯎꯒꯤ ꯃꯇꯨꯡ ꯏꯟꯅ, ꯗꯤꯞꯁꯤꯈꯥꯅ ꯍꯦꯜꯊ ꯁꯦꯟꯇꯔ ꯑꯗꯨꯒꯤ ꯃꯄꯨꯡ ꯑꯣꯏꯕ ꯆꯪꯐꯝ ꯑꯗꯨꯗ ꯂꯩꯔꯤꯉꯩ ꯑꯃꯁꯨꯡ ꯃꯍꯥꯛꯀꯤ ꯗ꯭ꯌꯨꯇꯤ ꯍꯧꯔꯝꯗꯥꯏꯗ ꯈꯪꯍꯧꯗꯅ ꯁꯛꯈꯪꯗꯕ ꯅꯨꯄꯥ ꯑꯃꯅ ꯃꯍꯥꯛꯀꯤ ꯃꯥꯡꯗ ꯊꯠꯈꯤ꯫ ꯑꯦꯇꯦꯀꯔ ꯑꯗꯨꯅ ꯃꯍꯥꯛꯄꯨ ꯂꯩꯃꯥꯏꯗ ꯏꯟꯊꯨꯈꯤ ꯑꯃꯁꯨꯡ ꯅꯣꯡꯃꯩ ꯃꯔꯨ ꯑꯍꯨꯝ ꯀꯥꯞꯁꯤꯟꯈꯤ꯫ ꯅꯣꯡꯃꯩ ꯃꯔꯨꯁꯤꯡ ꯑꯗꯨꯒꯤ ꯑꯃ ꯃꯍꯥꯛꯀꯤ ꯃꯅꯪꯒꯟꯗ ꯄꯥꯟꯈꯤ꯫ ꯃꯍꯥ ꯑꯣꯏꯔꯤꯕ ꯅꯔꯁ ꯑꯗꯨ ꯏ ꯃꯌꯥꯝ ꯑꯃ ꯊꯣꯛꯄꯅ ꯃꯍꯥꯛ ꯋꯥꯟꯊꯈꯤ꯫ ꯏ ꯀꯥ ꯍꯦꯟꯅ ꯊꯣꯛꯄꯅ ꯃꯔꯝ ꯑꯣꯏꯔꯒ ꯃꯍꯥꯛ ꯃꯐꯝ ꯑꯗꯨꯗ ꯁꯤꯈꯤ꯫ ꯅꯣꯡꯃꯩ ꯀꯥꯞꯄ ꯃꯤꯑꯣꯏ ꯑꯗꯨ ꯈꯨꯗꯛꯇ ꯃꯐꯝ ꯑꯗꯨ ꯊꯥꯗꯣꯛꯇꯨꯅ ꯆꯦꯟꯈ꯭ꯔꯦ꯫ ꯄꯥꯎ ꯐꯪꯕꯒ ꯁꯥꯒꯔ ꯄꯨꯂꯤꯁ ꯁ꯭ꯇꯦꯁꯟ ꯇꯤꯝꯁꯤꯡ ꯃꯐꯝ ꯑꯗꯨꯗ ꯊꯨꯡꯂꯛꯈꯤ꯫ ꯍꯛꯆꯥꯡ ꯑꯗꯨ ꯄꯣꯁꯠꯃꯣꯔꯇꯦꯝꯒꯤꯗꯃꯛ ꯊꯥꯈ꯭ꯔꯦ꯫ ꯃꯤꯍꯥꯠꯄ ꯑꯗꯨ ꯁꯥꯒꯔꯗ ꯃꯔꯨꯞ ꯑꯃꯒ ꯂꯣꯏꯅꯅ ꯂꯩꯔꯛꯈꯤꯕ ꯖꯕꯜꯄꯨꯔꯒꯤ ꯀꯇꯥꯟꯒꯤ ꯄꯇꯥꯟ ꯑꯦꯔꯤꯌꯥꯗꯒꯤ ꯅꯍꯥ ꯑꯃ ꯑꯣꯏꯔꯝꯕ ꯌꯥꯏ ꯍꯥꯏꯅ ꯂꯨꯈꯨꯟꯁꯤꯡꯅ ꯐꯣꯡꯗꯣꯛꯏ ꯍꯥꯏꯔꯤ꯫ ꯄꯥꯀꯤꯁꯇꯥꯅꯤ ꯗ꯭ꯔꯣꯟ ꯀꯥꯞꯊꯈ꯭ꯔꯦ, ꯌꯥꯝꯂꯕ ꯍꯤꯔꯣꯏꯟ ꯐꯪꯂꯤ꯫ ꯄꯟꯖꯥꯕꯀꯤ ꯇꯔꯟ ꯇꯔꯟ ꯗꯤꯁꯇ꯭ꯔꯤꯛꯀꯤ ꯕꯣꯔꯗꯔ ꯑꯦꯔꯤꯌꯥ ꯃꯅꯥꯛꯇ ꯄꯥꯀꯤꯁꯇꯥꯅꯤ ꯗ꯭ꯔꯣꯟ ꯑꯃ ꯀꯥꯞꯊꯈꯤꯕꯒ ꯂꯣꯏꯅꯅ ꯍꯤꯔꯣꯏꯟ ꯀꯦꯖꯤ 4ꯒꯤ ꯃꯌꯥꯗ ꯐꯪꯂꯦ ꯍꯥꯏꯅ ꯄꯨꯂꯤꯁꯅ ꯐꯣꯡꯗꯣꯛꯈ꯭ꯔꯤ꯫ ꯇꯔꯟ ꯇꯔꯟꯒꯤ ꯁꯤꯅꯤꯌꯔ ꯁꯨꯄꯔꯤꯟꯇꯦꯟꯗꯦꯟꯠ ꯑꯣꯐ ꯄꯨꯂꯤꯁ ꯁꯨꯔꯦꯟꯗ꯭ꯔ ꯂꯝꯕꯥꯅ ꯐꯣꯡꯗꯣꯛꯄꯒꯤ ꯃꯇꯨꯡ ꯏꯟꯅ, ꯅꯍꯥꯟ ꯗꯤꯁꯇ꯭ꯔꯤꯛꯁꯤꯒꯤ ꯀꯥꯂꯤꯌꯥꯟ ꯕꯣꯔꯗꯔ ꯑꯥꯎꯠꯄꯣꯁꯠ, BOP ꯃꯅꯥꯛꯇ ꯗ꯭ꯔꯒ ꯄꯨꯔꯒ ꯄꯥꯏꯁꯤꯜꯂꯛꯈꯤꯕ ꯗ꯭ꯔꯣꯟ ꯑꯗꯨ ꯁ꯭ꯇꯦꯠ ꯒꯣꯚꯔꯟꯃꯦꯟꯠꯀꯤ ꯑꯦꯟꯇꯤ ꯗ꯭ꯔꯣꯟ ꯁꯤꯁꯇꯦꯝ ꯗꯤꯇꯦꯛ ꯇꯧꯈꯤ꯫ ꯃꯍꯥꯛꯅ ꯍꯥꯏꯈꯤ, ꯗ꯭ꯔꯣꯟ ꯄꯥꯏꯁꯤꯜꯂꯛꯈꯤꯕ ꯑꯗꯨ ꯗꯤꯇꯦꯛ ꯇꯧꯕꯒ ꯈꯨꯗꯛꯇ ꯄꯨꯂꯤꯁꯅ ꯕꯣꯔꯗꯔ ꯁꯦꯀ꯭ꯌꯨꯔꯤꯇꯤ ꯐꯣꯔꯁ, BSFꯇ ꯄꯥꯎ ꯄꯤꯕꯒ ꯂꯣꯏꯅꯅ ꯑꯄꯨꯟꯕ ꯑꯣꯄꯔꯦꯁꯟ ꯑꯃ ꯆꯠꯊꯈꯤ ꯑꯃꯁꯨꯡ ꯗ꯭ꯔꯣꯟ ꯑꯗꯨ ꯀꯥꯞꯊꯈꯤ꯫ ꯃꯇꯨꯡꯗ ꯗ꯭ꯔꯣꯟ ꯑꯗꯨ ꯂꯧꯕꯨꯛ ꯑꯃꯗꯒꯤ ꯐꯪꯈꯤ ꯍꯥꯏꯅ ꯃꯍꯥꯛꯅ ꯐꯣꯡꯗꯣꯛꯈꯤ꯫ ꯗꯥꯏꯔꯦꯛꯇꯔ ꯖꯦꯅꯔꯦꯜ ꯑꯣꯐ ꯄꯨꯂꯤꯁ ꯒꯧꯔꯕ ꯌꯥꯗꯕꯅ ꯍꯥꯏꯈꯤ, DJI matrix drone ꯑꯗꯨꯒ ꯂꯣꯏꯅꯅ ꯗ꯭ꯔꯣꯟ ꯑꯗꯨꯗ ꯄꯨꯔꯛꯈꯤꯕ ꯍꯦꯔꯣꯏꯟ ꯀꯦꯖꯤ 3.925ꯀꯤ ꯀꯟꯁꯥꯏꯟꯃꯦꯟꯠ ꯑꯃꯁꯨ ꯐꯪꯈꯤ ꯍꯥꯏꯔꯤ꯫ ꯁꯥꯃꯨꯁꯤꯡꯒꯤ ꯑꯦꯇꯦꯛꯇ ꯏꯃꯨꯡ ꯑꯃꯒꯤ ꯑꯍꯨꯝ ꯁꯤꯔꯦ꯫ ꯖꯔꯈꯟꯒꯤ ꯕꯣꯀꯥꯔꯣ ꯗꯤꯁꯇ꯭ꯔꯤꯛꯇ ꯁꯥꯃꯨꯁꯤꯡꯒꯤ ꯑꯦꯇꯦꯛꯇ ꯏꯃꯨꯡ ꯑꯃꯒꯤ ꯃꯤꯑꯣꯏ ꯑꯍꯨꯝ ꯁꯤꯈ꯭ꯔꯦ ꯍꯥꯏꯅ ꯐꯣꯔꯦꯁꯠ ꯗꯤꯄꯥꯔꯠꯃꯦꯟꯠꯀꯤ ꯑꯣꯐꯤꯁꯤꯌꯦꯜ ꯑꯃꯅ ꯐꯣꯡꯗꯣꯛꯈ꯭ꯔꯦ꯫ ꯑꯣꯐꯤꯁꯤꯌꯦꯜꯁꯤꯡꯗꯨꯒꯤ ꯃꯇꯨꯡ ꯏꯟꯅ, ꯊꯧꯗꯣꯛ ꯑꯗꯨ ꯅꯍꯥꯟ ꯅꯣꯡꯉꯥꯜꯂꯝꯗꯥꯏ ꯄꯨꯡ 3ꯂꯣꯝ ꯇꯥꯕꯗ ꯕꯣꯀꯥꯔꯣ ꯗꯤꯁꯇ꯭ꯔꯤꯛꯀꯤ ꯃꯍꯨꯋꯥꯗꯅ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯕꯥꯔꯀꯤ ꯄꯨꯅꯨ ꯈꯨꯟꯗ ꯊꯣꯛꯈꯤꯕꯅꯤ꯫ ꯕꯣꯀꯥꯔꯣꯒꯤ ꯁꯕ ꯗꯤꯕꯤꯖꯅꯦꯜ ꯄꯨꯂꯤꯁ ꯑꯣꯐꯤꯁꯔ ꯁꯟꯗꯤꯞ ꯁꯤꯟꯗꯦꯅ PTIꯗ ꯃꯆꯤꯟꯖꯥꯛ ꯊꯤꯕ ꯂꯥꯛꯈꯤꯕ ꯁꯥꯃꯨꯁꯤꯡ ꯑꯗꯨꯅ ꯅꯝꯈꯥꯏꯔꯛꯄꯗꯒꯤ ꯃꯈꯣꯏꯒꯤ ꯌꯨꯝꯒꯤ ꯁꯔꯨꯛ ꯈꯔ ꯑꯃꯥꯡ ꯑꯇꯥ ꯊꯣꯛꯈꯤ꯫ ꯃꯇꯨꯡꯗ ꯃꯈꯣꯏ ꯑꯍꯨꯝ ꯅꯥꯟꯊꯣꯛꯇꯨꯅ ꯆꯦꯟꯅꯕ ꯍꯣꯠꯅꯈꯤ, ꯑꯗꯨꯕꯨ ꯁꯥꯃꯨꯁꯤꯡ ꯑꯗꯨ ꯅꯦꯠꯈꯥꯏꯕꯗꯒꯤ ꯃꯈꯣꯏ ꯈꯨꯗꯛꯇ ꯁꯤꯈꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯁꯥꯃꯨꯁꯤꯡ ꯑꯗꯨ ꯅꯨꯃꯤꯠ ꯀꯌꯥꯅꯤꯃꯨꯛꯀꯤ ꯃꯃꯥꯡꯗꯒꯤ ꯑꯦꯔꯤꯌꯥ ꯑꯗꯨꯗ ꯀꯣꯏꯆꯠ ꯆꯠꯇꯨꯅ ꯂꯩꯔꯛꯈꯤꯕꯅꯤ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫